ꯐꯖꯕ ꯊꯥꯕꯜ ꯑꯃ ꯑꯣꯏꯍꯟꯁꯤ ꯋꯥꯍꯩ ꯃꯌꯥꯝꯅ ꯃꯇꯦꯡ ꯄꯥꯡꯕꯤꯌꯨ ꯋꯥꯎ ꯃꯆꯨꯁꯤꯒ ꯃꯆꯨ ꯃꯥꯟꯅꯕꯤ ꯇꯧꯔꯦ ꯑꯗꯣ ꯀꯦꯕ ꯍꯧꯒꯠꯇꯣꯔꯦ ꯑꯩꯈꯣꯏ ꯍꯧꯖꯤꯛ ꯊꯥꯕꯜ ꯆꯠꯇꯣꯏꯅꯦ ꯉꯁꯤꯗꯤ ꯊꯥꯕꯜꯒꯤ ꯕ꯭ꯂꯣꯛ ꯑꯣꯏꯅ ꯇꯧꯔꯛꯀꯦ ꯃꯌꯥꯝ ꯀꯦꯕ ꯍꯧꯔꯦ ꯊꯥꯕꯜꯒꯤ ꯕ꯭ꯂꯣꯛ ꯑꯣꯏꯅ ꯇꯧꯔꯛꯑꯒꯦ ꯅꯍꯥꯟꯒꯩ ꯇꯧꯗꯕ ꯑꯃ ꯍꯧꯖꯤꯛ ꯏꯕꯥꯅꯤ ꯂꯣꯏꯁꯤꯟꯕ ꯂꯣꯏꯔꯦ ꯑꯗꯣ ꯑꯩꯈꯣꯏꯅ ꯉꯁꯤ ꯇꯧꯔꯤ ꯗ꯭ꯔꯦꯁ ꯈꯔ ꯆꯥꯏꯔꯦꯀꯣ ꯉꯁꯤ ꯇꯧꯔꯤ ꯗ꯭ꯔꯦꯁꯁꯦ ꯑꯩꯈꯣꯏ ꯈꯨꯜ ꯂꯣꯟꯖꯔꯛꯀꯦ ꯍꯣꯏ ꯃꯅꯤꯡ ꯄꯔꯄꯜ ꯃꯃꯥꯡ ꯄꯔꯄꯜ ꯍꯣꯏ ꯄꯔꯄꯜ ꯐꯂꯥꯡꯁꯨ ꯄꯔꯄꯜ ꯅꯩꯔꯦꯅꯦ ꯀꯁꯥꯔ ꯊꯥꯕꯜ ꯆꯠꯂꯤꯅꯦ ꯃꯌꯥꯝ ꯀꯁꯥꯔ ꯑꯝꯇ ꯅꯩꯔꯨꯈꯤꯒꯦ ꯀꯁꯥꯔ ꯂꯩꯄꯥꯛꯇ ꯑꯝꯇꯪ ꯖꯤꯒꯤ ꯂꯩꯁꯥꯕꯤꯅ ꯅꯩꯕ ꯆꯠꯂꯦ ꯃꯝꯃꯦ ꯈꯔꯗꯤ ꯌꯧꯔꯒ ꯎꯠꯆꯔꯛꯀꯦ ꯃꯨꯔ ꯂꯪꯕꯒ ꯊꯥꯕꯜꯒ ꯊꯥꯁꯤꯒ ꯆꯠꯂꯦꯅꯦ ꯊꯥꯕꯜꯒ ꯊꯥꯁꯤꯒ ꯆꯠꯂꯦꯒ ꯍꯧꯗꯥꯡ ꯍꯥꯏꯔꯒꯅꯦ ꯄꯄꯥꯅꯦ ꯊꯥꯕꯜꯒ ꯊꯥꯁꯤꯒ ꯆꯠꯂꯦ ꯑꯩꯁꯦ ꯑꯩꯈꯣꯏ ꯂꯥꯛꯀꯗꯕ ꯆꯠꯀꯗꯕ ꯒꯥꯔꯤ ꯑꯥ ꯂꯩꯔꯦ Nang mai u na ba? Ay mai u as udre si u. Ya ama di bandana di udre. Nang di. Ai su uji ti. Yang ngore bazare. Makeup na loy ngore ngasi. Akoi ngasi gi dress ko che jiri li sabi ngai le mana jen tabne jiri li sai mari di le re do thabal yo ka nam kana kana le bi do mi do nam ba sang ga di nam jara ke ma am do thabal mo kon ta ra ga chung ning ga di mu khang de. Yengasi. Pi kana sembiri amagi. Nani pi, madi pi inda ba. Ai na kai no pai. Anger. Oi dia. Sudah. Ayo kan. ꯐꯖꯕ ꯊꯥꯕꯜ ꯑꯃ ꯑꯣꯏꯍꯟꯁꯤ ꯋꯥꯍꯩ ꯃꯌꯥꯝꯅ ꯃꯇꯦꯡ ꯄꯥꯡꯕꯤꯌꯨ Oi, cái nó lại phiền cả. Thabal lure. Ai ngay có xem ạ. Bye bye. Ôi, ai tao làm đây. Hꯧꯖꯤꯛ ꯍꯜꯂꯛꯑꯦ ꯆꯤꯡꯒꯝ ꯑꯃ ꯄꯤꯔꯛꯄ ꯑꯗꯨꯁꯨ ꯄꯥꯏꯔ ꯑꯗꯨꯝ ꯂꯥꯛꯑꯦ ꯑꯗꯣ ꯃꯥꯅ ꯍꯥꯞꯄ ꯆꯥꯅꯕ ꯆꯥꯛꯀ ꯆꯥꯅꯕ ꯁꯤꯃꯨꯛ ꯂꯩꯔꯛꯑꯦ ꯅꯉꯣꯟꯗ ꯀꯅꯥ ꯍꯥꯏꯕ ꯑꯗꯨ ꯏꯁꯤꯡ ꯄꯨ ꯂꯥꯛꯑꯦ ꯆꯥꯛꯃꯨꯛ ꯈꯥꯏꯗꯣꯛꯑꯒꯦ ꯑꯗꯨꯒ ꯆꯥꯃꯤꯟꯅꯁꯦ